ꯑꯩꯒꯤ ꯃꯤꯡꯅ ꯒꯨꯔꯤꯌꯥ ꯂꯥꯏꯁ꯭ꯔꯝ, ꯑꯩꯒꯤ ꯂꯩꯐꯝꯅ ꯀꯋꯥ ꯑꯣꯏꯅꯥꯝ ꯂꯩꯀꯥꯏ꯫ ꯑꯗꯨꯒ ꯁꯂꯥꯏꯁꯤꯅ ꯑꯩꯒꯤ ꯈꯪꯅꯕ ꯃꯤ, ꯆꯍꯤ 4 ꯍꯦꯜꯂꯦ ꯈꯪꯅꯕ꯫ ꯑꯗꯨꯒ ꯅꯍꯥꯟꯁꯦ ꯀꯩꯅꯣ ꯇꯧꯔꯒ, ꯗꯥ ꯀꯦꯜꯕꯤꯜꯁꯦ, ꯃꯥꯁꯦ ꯕꯦꯡꯒ꯭ꯂꯣꯔꯗ ꯃꯥꯁꯇꯔ ꯇꯧꯕꯅꯦ, ꯑꯗꯨꯗ ꯆꯪꯈ꯭ꯔꯅꯤ ꯍꯥꯏꯕꯗꯨꯗ, "ꯑꯦ, ꯆꯠꯁꯦ" ꯍꯥꯏꯅ ꯃꯃꯥꯡꯗꯒꯤ ꯄꯤꯡꯀꯤꯁꯤꯒ ꯃꯔꯩ ꯌꯦꯠꯅꯕꯁꯦ ꯆꯝꯊꯣꯛꯄꯗꯤ ꯐꯣꯟꯗ ꯐꯅꯌꯥꯝꯗꯤ ꯆꯝꯊꯣꯛꯑꯦ, ꯃꯣꯏꯅ ꯆꯒꯠ ꯆꯒꯠ ꯈꯠꯅꯕꯁꯦ ꯁꯨꯝ ꯍꯧꯔꯛꯄꯅꯦ꯫ ꯑꯗꯣ ꯈꯠꯅꯕꯁꯦ ꯍꯧꯔꯛꯄꯁꯦ ꯑꯉꯥꯡ ꯃꯆꯥꯒꯤ ꯈꯨꯈꯠꯅꯅꯦ ꯃꯣꯏꯁꯦ, ꯆꯝꯊꯣꯛꯅꯁꯦ ꯐꯖꯅ꯫ ꯃꯥꯅ ꯃꯣꯏ ꯂꯩꯀꯥꯏꯗ ꯊꯥꯔꯛꯑꯦ꯫ ꯑꯩꯅ ꯃꯣꯏ ꯂꯩꯀꯥꯏ ꯇꯧꯕꯁꯦ ꯃꯥ ꯈꯔ ꯀꯣꯛ ꯋꯥꯡꯕ ꯃꯤꯅꯤꯅ ꯃꯣꯏ ꯂꯩꯀꯥꯏꯗꯗꯤ ꯇꯧꯅꯤꯡꯗꯦ꯫ ꯑꯗꯨꯅ ꯀꯣꯏꯕ ꯆꯠꯄ ꯑꯣꯏꯅ ꯃꯣꯏ ꯑꯁꯣꯝꯗ ꯑꯣꯏꯅ ꯇꯧꯔꯁꯦ, ꯐꯖꯅ ꯑꯣꯏꯅ ꯆꯝꯊꯣꯛꯅꯔꯁꯦ ꯍꯥꯏꯔꯒ ꯆꯝꯊꯣꯛꯅꯕꯅꯦꯕ꯫ ꯆꯝꯊꯣꯛꯅꯔꯤꯉꯩꯗ ꯑꯩꯒ ꯄꯤꯡꯀꯤꯒ ꯈꯔꯗꯤ ꯃꯊꯛꯇꯤ ꯀꯥꯈꯠꯂꯦ꯫ ꯆꯝꯊꯣꯛꯅꯔꯤꯕ ꯃꯐꯝꯁꯦ ꯆꯤꯡꯗꯤ ꯑꯣꯏꯔꯒ ꯃꯈꯥꯗꯗꯤ ꯌꯨꯝꯗꯤ ꯇꯥꯏꯌꯦꯕ꯫ ꯑꯗꯨꯒ ꯑꯩꯒ ꯄꯤꯡꯀꯤꯒ ꯍꯥꯟꯅ ꯃꯔꯩꯁꯦ ꯌꯦꯠꯊꯠꯅꯔꯛꯄꯅꯦ꯫ ꯑꯗꯨꯒ ꯃꯥꯒꯤ ꯂꯟꯆꯦꯟꯕꯁꯤꯒ ꯁꯂꯥꯏꯒꯁꯦ ꯑꯩꯒ ꯄꯤꯡꯀꯤꯒ ꯃꯔꯩ ꯌꯦꯠꯅꯕ ꯌꯥꯕ ꯌꯦꯠꯅꯔꯤꯉꯩꯁꯤꯗ ꯁꯂꯥꯏꯒ ꯂꯟꯆꯦꯟꯕꯒꯁꯦ ꯐꯨꯅꯔꯛꯄꯅꯦ꯫ ꯐꯨꯅꯔꯛꯑꯦꯅ ꯑꯩꯒ ꯇꯥꯏꯕꯪꯉꯥꯟꯕꯤꯒ ꯀꯦꯜꯕꯤꯜꯒ ꯑꯩꯈꯣꯏ ꯑꯍꯨꯝꯅ ꯈꯥꯝꯃꯤꯉꯩ ꯆꯤꯡꯊꯣꯛꯏꯉꯩꯁꯤꯗ ꯑꯩꯅ ꯌꯦꯡꯊꯣꯔꯛꯄꯗ ꯄꯤꯡꯀꯤꯁꯦ ꯈꯥꯝꯕ ꯌꯥꯎꯗꯦꯅ ꯌꯦꯡꯊꯣꯛꯑꯒ ꯊꯥꯡ ꯊꯤꯟꯖꯜꯂꯛꯄꯅꯦꯕ꯫ ꯊꯥꯡ ꯊꯤꯟꯖꯜꯂꯛꯑꯦꯅ ꯆꯤꯡꯊꯣꯛꯄꯗ ꯑꯩꯁꯨ ꯌꯥꯟꯁꯤꯜꯂꯝꯃꯦ꯫ ꯈꯨꯠ ꯁꯣꯛꯑꯦ꯫ ꯑꯩ ꯈꯨꯠ ꯁꯣꯛꯄꯁꯦ ꯍꯧꯖꯤꯛ ꯃꯇꯝꯗꯨꯗ ꯑꯩ ꯈꯪꯗꯦꯕ꯫ ꯏꯁꯥꯗꯤ ꯏ ꯊꯣꯛꯂꯛꯑꯒ ꯏꯁꯥꯒꯤ ꯈꯣꯡꯗ ꯏ ꯇꯥꯔꯛꯑꯀꯥꯟꯗ ꯑꯩ ꯈꯪꯉꯦꯕ ꯑꯩ ꯈꯨꯠ ꯁꯣꯛꯑꯦꯁꯦ꯫ ꯑꯩꯅ, "ꯅꯪ ꯀꯅꯥꯗꯅꯣ? ꯅꯪ ꯀꯅꯥꯗꯅꯣ ꯅꯪꯅ ꯊꯥꯡ ꯊꯤꯜꯂꯤꯗꯣ? ꯅꯪ ꯀꯅꯥꯗꯅꯣ?" ꯍꯥꯏ꯫ ꯁꯂꯥꯏꯅ ꯑꯩꯉꯣꯟꯗꯅꯦ, "ꯑꯝꯇ ꯆꯠꯁꯤꯜꯂꯛꯑꯣ, ꯑꯩ ꯁꯣꯔ ꯐꯨꯜꯂꯦ, ꯆꯠꯁꯤꯜꯂꯛꯑꯣ" ꯍꯥꯏꯔꯒ ꯄꯤꯡꯀꯤꯁꯦ ꯑꯩ ꯇꯥꯟꯅꯔꯝꯗ꯭ꯔꯦꯕ꯫ ꯇꯥꯟꯅꯔꯝꯗ꯭ꯔꯦ, ꯃꯥꯁꯦ ꯈꯔ ꯂꯥꯞꯅ ꯆꯦꯟꯊꯣꯛꯈꯤꯕꯗꯩ ꯑꯩꯅ, "ꯁꯤꯗꯤ ꯌꯥꯔꯔꯣꯏ, ꯂꯥꯛꯑꯣ"꯫ ꯑꯩ ꯌꯦꯡꯈꯠꯂꯀꯥꯟꯗꯤ ꯈꯨꯠꯁꯦ ꯀꯥꯔ ꯁꯦꯒꯥꯏꯔ ꯂꯩꯔꯝꯃꯦ꯫ ꯑꯗꯣ ꯑꯩ ꯑꯅꯥꯕꯗꯣ ꯑꯩ ꯀꯩꯝ ꯎꯗ꯭ꯔꯦꯕ꯫ ꯑꯃꯗꯨꯗ ꯊꯥꯡꯁꯦ ꯀꯌꯥ, ꯑꯩꯅ ꯎꯍꯧꯕꯗꯤ ꯑꯃꯨꯔꯛꯇꯪ ꯊꯤꯟꯕꯗꯤ ꯎꯍꯧꯋꯦ, ꯑꯗꯨ ꯀꯌꯥꯔꯛ ꯊꯤꯟꯈ꯭ꯔꯕꯅꯣ ꯈꯪꯗ꯭ꯔꯦ꯫ ꯑꯗꯨꯒ ꯃꯥꯁꯦ ꯀꯩꯅꯣ ꯇꯧꯔꯦ, ꯇꯥꯟꯅꯔꯦ꯫ ꯎꯀꯨ ꯑꯅꯤ ꯂꯩꯌꯦꯕ, ꯎꯀꯨ, ꯂꯩꯈꯣꯝ ꯊꯣꯛꯑꯦ ꯑꯅꯤꯃꯛ ꯂꯣꯏꯅ꯫ ꯑꯍꯥꯟꯕꯩꯁꯨ ꯁꯤꯠꯂ ꯇꯨꯒꯦ ꯇꯧꯔꯦ, ꯑꯗꯨꯁꯨ ꯃꯣꯏ ꯇꯥꯟꯅꯕ, "ꯉꯥꯏꯈꯣ", ꯂꯟꯆꯦꯟꯕꯁꯤꯅ "ꯅꯪ ꯉꯥꯏꯈꯣ, ꯅꯪ ꯉꯥꯏꯈꯣ"ꯅ ꯇꯧꯔ ꯑꯗꯨꯝ ꯇꯥꯟꯅꯔꯦ꯫ ꯑꯗꯨꯒ ꯑꯅꯤꯁꯨꯕ ꯀꯩꯅꯣꯁꯤꯅ ꯃꯦꯟ ꯔꯣꯗ, ꯀꯩꯅꯣ, ꯂꯝꯕꯤ ꯑꯐꯕ ꯌꯧꯔꯝꯗꯥꯏꯁꯤꯗ ꯄꯨꯔꯥ ꯁꯤꯠꯄꯅꯦꯕ꯫ ꯑꯁꯤ ꯁꯤꯠꯂꯀꯥꯟ ꯆꯦꯟꯖꯜꯂꯛꯄꯅꯦꯕ꯫ ꯆꯦꯟꯖꯜꯂꯛꯄꯁꯤꯅ ꯂꯟꯆꯦꯟꯕꯒꯤ ꯃꯉꯛ ꯁꯝ ꯄꯥꯏꯔꯒ ꯑꯩ ꯏꯟꯊꯣꯏ ꯅꯣꯏꯅ ꯊꯥꯡꯅꯁꯨ ꯊꯤꯜꯂꯦ, ꯅꯣꯏ ꯀꯔꯤ ꯄꯥꯝꯃꯤꯒꯦ? ꯅꯣꯏ ꯊꯥꯡꯅ ꯊꯤꯟꯕꯁꯨ ꯊꯤꯜꯂꯦ, ꯑꯗꯨ ꯅꯣꯏ ꯇꯥꯔ ꯂꯩꯉꯥꯏꯁꯤꯗ ꯅꯣꯏ ꯀꯩ ꯄꯥꯝꯃꯤꯅꯣ ꯍꯪꯉꯤꯉꯥꯏꯁꯤꯗ ꯃꯣꯏꯁꯦ ꯆꯪꯁꯤꯜꯂꯛꯇ꯭ꯔꯦ꯫ ꯑꯗꯨꯗ ꯑꯩꯅ ꯏꯟꯊꯣꯛꯈꯤꯕꯗꯒꯤ ꯑꯩꯁꯨ ꯁꯣꯛꯑꯦ, ꯅꯣꯏꯅ ꯇꯧꯔꯤꯁꯦ꯫ ꯑꯩꯈꯣꯏꯗꯤ ꯆꯨꯝꯅ ꯈꯛꯀꯤ ꯏꯃꯥꯟꯅꯕꯅꯤ, ꯏꯃꯥꯟꯅꯕꯤꯅꯤ꯫ ꯄꯤꯡꯀꯤꯁꯦ ꯑꯩꯈꯣꯏ ꯀ꯭ꯂꯥꯁꯃꯦꯠ ꯑꯣꯏꯔꯦꯕ꯫ ꯅ꯭ꯌꯨ ꯂꯥꯏꯐ ꯄꯕ꯭ꯂꯤꯛ ꯁ꯭ꯀꯨꯜꯗ ꯇꯝꯃꯤꯟꯅꯩ, ꯀ꯭ꯂꯥꯁ 9ꯗꯒꯤ ꯂꯣꯏꯅꯃꯛ ꯄꯨꯜꯂꯛꯄ ꯃꯤꯅꯦꯕ꯫ ꯑꯗꯨꯗ ꯁꯨꯃꯥꯏꯅ ꯇꯧꯔꯛꯀꯅꯤ ꯍꯥꯏꯕꯒꯤ ꯀꯩꯅꯣꯗꯤ ꯂꯩꯇꯦ꯫ ꯑꯗꯨꯒ ꯅꯣꯏꯅ ꯊꯥꯡ ꯊꯤꯜꯂꯦ, ꯑꯗꯨ ꯅꯣꯏꯅ ꯃꯤꯁꯦ ꯇꯥꯔ ꯂꯩꯔꯤꯉꯥꯏꯁꯦ ꯅꯣꯏꯅ ꯇꯧꯔꯛꯏꯁꯦ ꯀꯩꯅꯣ ꯍꯪꯉ ꯃꯣꯏꯁꯦ ꯒꯥꯔꯤ ꯇꯣꯡꯈꯠꯈ꯭ꯔꯦ꯫ ꯑꯗꯨꯒ ꯃꯣꯏ ꯊꯧꯔꯝꯗꯥꯏꯁꯤꯗ ꯂꯟꯆꯦꯟꯕꯅ ꯍꯥꯏꯔꯝꯃꯦꯕ, "ꯅꯣꯏ ꯁꯤꯖꯍꯧꯔꯣ ꯅꯣꯏ ꯇꯥꯅ" ꯍꯥꯏꯔꯝꯃꯦꯕ꯫ ꯄꯤꯡꯀꯤꯁꯦ ꯃꯃꯤꯠ ꯈꯥ ꯌꯦꯡꯉꯝꯃꯦ, ꯑꯗꯨꯝ ꯊꯧꯈ꯭ꯔꯦ, ꯍꯟꯅ ꯌꯦꯡꯉꯝꯗ꯭ꯔꯦꯕ ꯑꯩꯈꯣꯏꯗ꯫ ꯑꯗꯨꯗꯩ ꯇꯥꯏꯕꯪꯉꯥꯟꯕꯤꯒ ꯀꯦꯜꯕꯤꯜꯒꯁꯦ ꯈꯔ ꯇꯞꯅ ꯊꯧꯔꯦ꯫ ꯃꯣꯏꯗꯤ ꯑꯩꯈꯣꯏꯅ ꯑꯩ ꯁꯨꯛꯌꯦꯡ ꯌꯦꯡꯗ꯭ꯔꯦ, ꯑꯩꯅ ꯐꯣꯀꯁ ꯇꯧꯔꯤꯁꯦ ꯂꯤꯑꯣꯇꯪ ꯇꯧꯔꯦ꯫ ꯂꯤꯑꯣꯇꯪ ꯇꯧꯕꯁꯤꯗ ꯀꯩꯅꯣ ꯇꯧꯔꯦ, ꯃꯣꯏꯁꯦ ꯂꯝꯕꯤꯗ ꯐꯥꯔꯁꯀꯤ ꯎꯀꯨꯗ ꯁꯤꯠꯂꯦꯗꯤ ꯍꯥꯏ, ꯑꯩ ꯎꯗ꯭ꯔꯕꯅꯤꯅ ꯈꯪꯗ꯭ꯔꯦ꯫ ꯑꯩ ꯆꯤꯟ ꯊꯤꯔꯒ ꯃꯣꯏ ꯀꯧꯔꯦ, "ꯅꯣꯏ ꯇꯞꯅ ꯇꯧꯔꯤꯗꯣ ꯀꯩꯒꯤꯅꯣ? ꯈꯤꯇꯪ ꯊꯨꯅ ꯂꯥꯛꯑꯣ, ꯁꯣꯝꯗ ꯇꯥꯔ ꯂꯩꯔꯒꯅ"꯫ ꯑꯩ ꯒꯥꯔꯤꯁꯨ ꯂꯣꯡꯉ ꯂꯩ, ꯑꯩꯒ ꯊꯧꯔꯤꯕ, ꯏꯕꯥꯅꯤ, ꯂꯤꯑꯣ, ꯁꯂꯥꯏ ꯏꯕꯥꯅꯤꯒꯤꯅ ꯇꯣꯡꯉꯤꯕ ꯒꯥꯔꯤꯁꯤꯁꯨ ꯂꯣꯡꯉ ꯂꯩ꯫ ꯑꯩꯁꯨ ꯈꯨꯠꯁꯨ ꯁꯦꯒꯥꯏꯕꯅꯤꯅ ꯏꯟꯈꯠꯄꯁꯨ ꯉꯝꯗ꯭ꯔꯦ꯫ ꯑꯗꯨ ꯂꯤꯑꯣꯗꯣ ꯀꯣꯟꯈꯠꯂ ꯃꯥ ꯃꯊꯕꯥꯛꯇ, ꯃꯅꯪꯒꯟꯗ ꯁꯣꯛꯈꯤꯕꯅꯤꯅ ꯂꯩꯈꯣꯝ ꯃꯌꯥꯝꯗꯣ ꯆꯪꯈ꯭ꯔꯅꯤꯅ ꯑꯩꯅ ꯆꯤꯡꯈꯠꯂ ꯂꯩꯔꯤꯉꯩꯁꯤꯗ ꯃꯣꯏꯁꯦ ꯀꯧꯈꯠꯂꯦ꯫ ꯑꯗꯨꯒ ꯀꯦꯜꯕꯤꯟꯁꯦ ꯑꯩꯈꯣꯏꯅ ꯗꯥꯕꯤꯟ, ꯗꯥꯕꯤꯟ ꯀꯧꯅꯩꯌꯦꯕ꯫ "ꯗꯥꯕꯤꯟ, ꯅꯪ ꯑꯝꯇ ꯆꯠꯃꯤꯟꯅꯧꯑꯣ, ꯅꯪ ꯑꯝꯇ ꯆꯠꯃꯤꯟꯅꯧꯑꯣ, ꯑꯩ ꯈꯨꯠꯁꯤꯒ ꯌꯥꯗ꯭ꯔꯦ, ꯑꯩꯅ ꯊꯧꯕꯗꯣ ꯑꯣꯏꯔꯔꯣꯏ, ꯑꯝꯇ ꯆꯠꯃꯤꯟꯅꯧ, ꯑꯝꯇ ꯆꯠꯃꯤꯟꯅꯧꯅ" ꯆꯠꯄꯅꯦ꯫ ꯃꯕꯥꯅꯤ ꯇꯧꯔꯒ ꯆꯠꯍꯟꯈ꯭ꯔꯦ꯫ ꯑꯗꯨꯒ ꯂꯝꯕꯤꯗ ꯇꯥꯕ ꯈꯣꯠꯄꯗꯤ ꯑꯩ ꯇꯁꯦꯡꯅ ꯑꯩꯒ ꯃꯥꯒꯗꯤ ꯊꯦꯡꯅꯗ꯭ꯔꯦ꯫ ꯑꯩꯅ ꯃꯥꯏ ꯃꯅꯥꯛ ꯌꯧꯕꯗꯤ ꯑꯩ ꯍꯣꯁꯄꯤꯇꯥꯜꯗ, ꯃꯣꯏꯔꯥꯡꯒꯤ ꯃꯣꯏ ꯍꯣꯁꯄꯤꯇꯥꯜꯗꯨꯗ, ꯑꯗꯨꯗ ꯌꯧꯔꯀꯥꯟꯗꯅꯦ ꯃꯥꯏ ꯃꯅꯥꯛ ꯆꯪꯕ꯫ ꯑꯗꯨꯗ ꯁꯦꯔꯤꯌꯁ ꯑꯣꯏꯔꯦꯅ ꯍꯥꯏꯔꯝꯃꯦ꯫ ꯑꯗꯨ ꯀꯩꯅꯣ ꯇꯧꯕꯤꯔꯣ, ꯈꯤꯇꯪ ꯊꯨꯅ ꯄꯨꯈꯠꯄꯤꯔꯣꯅ ꯑꯦꯝꯕꯨꯂꯦꯟꯁꯇ ꯇꯧꯔꯒ ꯑꯃꯨꯛ ꯄꯨꯈꯠꯍꯟꯕꯅꯦꯕ꯫ ꯑꯗꯨꯒ ꯄꯤꯡꯀꯤꯒꯤ ꯃꯥꯅ ꯁꯂꯥꯏꯅ ꯁꯨꯛꯌꯥ ꯌꯥꯗꯕ ꯅꯨꯄꯤꯅꯤ ꯄꯤꯡꯀꯤꯁꯦ꯫ ꯑꯗꯨꯒ ꯃꯥꯅ ꯃꯁꯥ ꯃꯔꯤꯔꯛ ꯊꯦꯡꯉꯦ ꯍꯥꯏꯔꯦ꯫ ꯃꯥ ꯊꯦꯡꯉꯦ, ꯊꯦꯡꯕꯗꯣ ꯀꯩ ꯊꯦꯡꯉꯒ ꯅꯍꯥꯟ ꯑꯗꯨꯗꯤ ꯁꯤꯔꯀꯥꯟꯗ ꯃꯔꯣꯟ ꯊꯣꯛꯑꯔꯣꯏ ꯍꯥꯏꯔꯀꯥꯟꯗ ꯍꯥꯏꯗꯣꯔꯛꯏꯔꯥ, ꯍꯥꯏꯔꯤꯔꯕ ꯃꯥꯗꯣ? ꯑꯗꯨꯗꯤ ꯄꯩꯁꯥ ꯄꯥꯝꯃꯤꯔꯕ ꯃꯥ? ꯄꯩꯁꯥ ꯄꯥꯝꯕꯩ ꯍꯥꯏꯔꯤꯔꯕ ꯃꯥ? ꯃꯄꯨꯟꯁꯤꯗꯣ ꯄꯩꯁꯥ ꯂꯥꯏꯔꯦꯅ ꯃꯥ ꯁꯂꯥꯏꯗꯣ ꯁꯤꯔꯦ, ꯃꯥ ꯀꯩꯝꯇ ꯋꯥ ꯉꯥꯡꯉꯛꯑꯔꯣꯏꯅ ꯃꯥ ꯑꯩꯒꯤ ꯏꯖꯠ ꯃꯥꯡꯍꯟꯕꯅꯤ꯫ ꯅꯨꯃꯤꯠꯇꯨꯗ ꯃꯥꯏ ꯃꯋꯥ ꯌꯧꯔꯛꯏ, ꯃꯋꯥꯗꯨꯒꯤ ꯃꯃꯥꯡꯗ ꯑꯩ ꯈꯪꯅꯕꯗꯨꯅ ꯏꯖꯠ ꯃꯥꯡꯍꯟꯒꯗ꯭ꯔꯕ? ꯃꯥꯅ ꯉꯥꯡꯉꯤ ꯋꯥꯉꯥꯡ ꯁꯉꯥꯡꯗꯣ꯫ ꯃꯃꯥ ꯃꯄꯥ ꯂꯩꯇ꯭ꯔꯦ, ꯃꯥ ꯐꯖꯅ ꯀꯨꯁꯤ ꯔꯥꯁꯤꯗ ꯉꯥꯡꯉꯦ, ꯇꯥꯛꯄꯤ ꯇꯝꯕꯤꯅꯕ ꯂꯩꯇ꯭ꯔꯦꯅ ꯃꯥ ꯉꯥꯡꯉꯤꯔꯕ ꯑꯗꯨꯗꯤ? ꯀꯩꯅꯣꯝꯇ ꯍꯪꯖꯒꯦꯀꯣ, ꯃꯔꯛꯇ ꯅꯨꯡꯉꯥꯏꯅꯗ꯭ꯔꯤꯁꯦ ꯅꯪꯒ ꯄꯤꯡꯀꯤꯒꯔꯥ, ꯂꯤꯌꯣꯒ ꯄꯤꯡꯀꯤꯒꯔꯥ, ꯀꯅꯥ ꯀꯅꯥꯒꯅꯣ? ꯑꯍꯥꯟꯕꯗ ꯃꯣꯏ ꯑꯩꯁꯦ ꯈꯪꯗꯤ ꯈꯪꯗ꯭ꯔꯦꯕ꯫ ꯂꯤꯌꯣꯒ ꯃꯕꯥꯅꯤꯁꯦ ꯅꯨꯡꯉꯥꯏꯅꯔꯝꯗꯕꯅꯦꯕ꯫ ꯑꯗꯨꯗ ꯆꯝꯊꯣꯛꯅꯔꯦ꯫ ꯆꯝꯊꯣꯛꯅꯕꯁꯤꯗ ꯆꯝꯊꯣꯛꯅꯕꯁꯤꯗ ꯄꯨꯡ 6, ꯑꯌꯨꯛꯀꯤ ꯄꯨꯡ 6:30 ꯁ꯭ꯋꯥꯏꯁꯤꯗ ꯃꯣꯏꯁꯦ ꯃꯣꯏꯒꯤ ꯃꯦꯁꯦꯖ ꯃꯌꯥꯝꯁꯦ ꯑꯩꯉꯣꯟꯗ ꯁꯨꯡꯌꯧ ꯌꯧꯍꯜꯂꯛꯇꯦꯕ꯫ ꯑꯩ ꯍꯪꯉꯦꯕ, "ꯅꯪ ꯁꯂꯥꯏꯅ ꯀꯩ ꯉꯥꯡꯒꯦ ꯍꯥꯏꯔꯣ?" ꯂꯤꯌꯣ ꯀꯧꯋꯦꯕ ꯑꯩꯈꯣꯏꯅ ꯁꯂꯥꯏꯁꯦ꯫ "ꯅꯪ ꯂꯤꯌꯣꯅ ꯀꯩ ꯍꯥꯏꯔꯛꯀꯦ ꯍꯥꯏꯔꯣ, ꯅꯪ ꯀꯩ ꯍꯥꯏꯔꯛꯀꯦ ꯍꯥꯏꯔꯣ?" ꯑꯩꯁꯦ ꯑꯅꯤꯔꯛꯇꯪ ꯍꯪꯗꯦ, ꯐꯣꯟꯁꯦ ꯃꯔꯤꯔꯛ ꯃꯉꯥꯔꯛ ꯍꯪꯉꯦꯕ꯫ ꯃꯣꯏꯅ "ꯀꯩꯝ ꯍꯥꯏꯔꯛꯇꯦ, ꯀꯩꯝ ꯍꯥꯏꯔꯛꯇꯦ" ꯍꯥꯏ꯫ "ꯑꯣ, ꯐꯔꯦ, ꯐꯔꯦ, ꯍꯥꯏꯔꯛꯇ꯭ꯔꯗꯤ ꯑꯗꯨꯗꯤ ꯅꯣꯏ ꯃꯥꯅ ꯉꯥꯡꯕꯗꯣ ꯁꯥꯎꯔꯅꯣ, ꯑꯩꯁꯨ ꯅꯣꯏꯅ ꯉꯥꯡꯕꯗꯣ ꯁꯥꯎꯔꯣꯏꯒꯦ ꯈꯣꯠꯂꯔꯣꯏꯒꯦ꯫ ꯁꯥꯎꯔꯤꯕ ꯃꯤꯅꯗꯤ ꯑꯩ ꯁꯣꯏꯈ꯭ꯔꯦꯗꯤ ꯀꯩꯗꯧꯅꯨꯡꯗ ꯍꯥꯏꯒꯗꯕ ꯂꯩꯇꯦ, ꯑꯗꯨꯅ ꯑꯩ ꯅꯣꯏꯅ ꯍꯥꯏꯔꯒꯦꯅ" ꯑꯩ ꯍꯥꯏꯔꯦꯕ꯫ "ꯍꯣꯏ, ꯌꯥꯔꯦ, ꯌꯥꯔꯦ" ꯍꯥꯏꯔꯒ ꯄꯨꯡ 9ꯁꯤꯗ ꯌꯥꯁꯟꯅꯔꯦ꯫ ꯑꯗꯨꯒ ꯅꯨꯡꯗꯥꯡꯒꯤ ꯄꯨꯡ 7 ꯑꯗꯥꯏꯁꯤꯗ ꯃꯥꯅ ꯑꯗꯨ ꯊꯥꯔꯤ ꯑꯗꯥ ꯊꯥꯔꯤꯅ ꯇꯧꯈꯠꯂꯛꯄꯅꯦꯕ ꯑꯃꯨꯛ꯫ ꯑꯩꯅ "ꯅꯣꯏ ꯉꯁꯥꯏꯅ ꯍꯪꯉꯤꯉꯩꯗꯗꯤ ꯍꯥꯏꯗꯦ, ꯍꯧꯖꯤꯛꯅ ꯁꯥꯎꯕ ꯐꯅꯔꯕ ꯃꯇꯝꯁꯤꯗ ꯅꯣꯏꯅ ꯍꯧꯔꯛꯏꯁꯦ ꯀꯩꯒꯤꯅꯣ? ꯅꯣꯏ ꯈꯠꯅꯕ ꯄꯥꯝꯃꯤꯔꯥ ꯀꯩꯒꯤꯅꯣ?" ꯍꯥꯏ꯫ "ꯅꯣꯏ ꯋꯥꯉꯥꯡ ꯁꯉꯥꯡꯁꯤꯅꯅꯤ꯫" ꯑꯩ ꯅꯣꯏꯗ ꯋꯥꯉꯥꯡ ꯁꯉꯥꯡꯁꯦ ꯉꯁꯥꯏꯅ ꯍꯪꯗꯕ꯭ꯔꯥ? ꯅꯣꯏ ꯍꯪꯁꯨ ꯍꯪꯉꯤ, ꯍꯪꯗꯕꯁꯨ ꯇꯧꯗꯦ꯫ ꯑꯩ ꯏꯃꯥꯟꯅꯕꯤꯅꯦ ꯍꯥꯏꯗꯨꯅ ꯑꯩ ꯅꯣꯏꯗ ꯍꯪꯕꯅꯦ, ꯑꯗꯨꯒ ꯅꯣꯏꯅ ꯍꯧꯖꯤꯛꯇ ꯁꯤ ꯍꯥꯏꯔꯤ, ꯁꯤ ꯍꯥꯏꯔꯤ ꯍꯥꯏꯔꯤꯁꯦ ꯀꯩꯒꯤꯅꯣ? ꯅꯣꯏ ꯀꯩꯒꯤꯅꯣ ꯍꯪꯉꯦ꯫ ꯅꯨꯃꯤꯠꯁꯤ ꯁꯟꯗꯦ ꯅꯨꯃꯤꯠꯁꯤꯗꯤ ꯃꯣꯏ ꯊꯥꯖꯔꯛꯄꯅꯦ ꯍꯥꯏ, ꯁꯟꯗꯦꯁꯦ ꯑꯩꯈꯣꯏ ꯃꯃꯥꯡꯗ ꯀꯣꯏ ꯆꯠꯁꯦꯅꯕꯨꯗꯤ ꯑꯩꯈꯣꯏ ꯃꯔꯤꯁꯦ ꯍꯥꯏꯅꯔꯒꯕꯨꯗꯤ ꯂꯩ꯫ ꯑꯗꯨꯝ ꯑꯗꯨꯗ ꯆꯠꯄꯁꯤꯗ ꯑꯗꯨꯝ ꯆꯝꯊꯣꯛꯅꯁꯤ, ꯏꯃꯥꯟꯅꯕꯤ ꯃꯁꯦꯟꯅꯤꯅ ꯑꯩ ꯁꯨꯃꯥꯏꯅ ꯇꯧꯔꯛꯀꯅꯤꯁꯨ ꯊꯥꯖꯗꯦ꯫ ꯏꯃꯥꯟꯅꯕꯤ ꯃꯁꯦꯟꯅꯤꯅ ꯀꯩꯅꯣ ꯇꯧꯔꯒ ꯍꯥꯏꯐꯦꯠꯇꯪ ꯋꯥꯁꯦ "ꯁꯣꯏꯈ꯭ꯔꯦ ꯈꯣꯠꯈ꯭ꯔꯦ" ꯍꯥꯏꯅꯔ ꯂꯣꯏꯗꯣꯏ ꯃꯥꯜꯂꯦꯅ ꯈꯟꯕꯅꯦ꯫ ꯑꯗꯨꯗꯩ ꯄꯤꯡꯀꯤꯁꯦ ꯋꯥꯁꯦ ꯄꯨꯀꯣꯛ ꯀꯣꯊꯣꯔꯛꯄꯅꯦꯕ꯫ ꯑꯩꯅ ꯈ꯭ꯋꯥꯏꯗꯒꯤ ꯌꯥꯅꯤꯡꯗꯕꯗꯤ ꯂꯤꯌꯣꯅ ꯂꯩꯇ꯭ꯔꯦ, ꯃꯔꯣꯟ ꯊꯣꯛꯑꯔꯣꯏ, ꯋꯥ ꯉꯥꯡꯉꯔꯣꯏ ꯈꯪꯉꯀꯥꯟꯗ ꯃꯥ ꯃꯁꯥ ꯊꯦꯡꯉꯤꯕꯨ ꯀꯩꯅꯣ, ꯀꯤꯍꯣꯝ ꯆꯥꯃꯤꯟꯅꯩꯕꯨ ꯀꯩꯅꯣ? ꯉꯔꯥꯡ ꯅꯨꯃꯤꯠꯁꯤꯗ ꯇꯟ ꯑꯅꯤꯗ ꯍꯦꯟꯅ ꯆꯈꯥꯎꯗꯣ ꯇꯥꯔꯝꯃꯣꯏ ꯂꯤꯌꯣ꯫ ꯑꯩꯈꯣꯏ ꯀꯅꯥꯝꯇ ꯆꯥꯛ ꯆꯥꯗꯦ ꯅꯨꯃꯤꯠꯇꯨꯗ꯫ ꯑꯩꯁꯨ ꯉꯔꯥꯡꯗꯤ ꯆꯥꯛ ꯆꯥꯗ꯭ꯔꯤ, ꯇꯟ ꯑꯅꯤꯗ ꯍꯦꯟꯅ ꯉꯔꯥꯡ ꯑꯌꯨꯛ ꯆꯥꯃꯤꯟꯅꯕꯗꯨꯗ ꯍꯦꯟꯅ ꯆꯥꯗ꯭ꯔꯤꯕ꯫ ꯑꯗꯨꯒ ꯀꯤꯍꯣꯝ ꯆꯥꯃꯤꯟꯅꯩ꯫ ꯃꯅꯥꯎꯄꯤꯅ ꯑꯩꯈꯣꯏ ꯆꯦꯗꯤ ꯆꯠꯊꯣꯛ ꯈꯣꯠꯇꯣꯛꯄꯗ ꯊꯥꯡ ꯑꯗꯨꯝ ꯌꯦꯞꯄꯅꯦ ꯍꯥꯏꯔꯛꯑꯦ꯫ ꯑꯗꯣ ꯀꯩꯅꯣꯝꯇ ꯍꯪꯒꯦꯀꯣ, ꯂꯤꯑꯣꯁꯤꯒ ꯄꯤꯡꯀꯤꯁꯤꯒ ꯍꯥꯟꯅ ꯃꯔꯤ ꯂꯩꯅꯔꯝꯕ꯭ꯔꯥ? ꯁꯨꯡꯂꯩ ꯂꯩꯅꯗꯦ꯫ ꯂꯤꯑꯣꯅꯅꯦ ꯄꯤꯡꯀꯤ ꯄꯟꯕꯗ ꯃꯇꯤꯟ ꯁꯤꯠꯄ ꯃꯤꯅꯦ꯫ ꯍꯥꯏꯗꯤ ꯈꯪꯅꯔꯝ ꯑꯗꯣ ꯉꯔꯥꯡ ꯈꯪꯅꯗꯦ꯫ ꯑꯩꯈꯣꯏ ꯉꯔꯥꯡ ꯑꯦꯁꯤꯌꯥꯟ ꯍꯣꯁꯄꯤꯇꯥꯜꯗ ꯂꯥꯛꯑꯦꯕꯀꯣ, ꯑꯗꯨ ꯃꯇꯝꯗꯗꯤ ꯈꯪꯅꯔꯝꯃꯦ ꯍꯥꯏꯕꯒꯤ꯫ ꯐ꯭ꯔꯦꯟꯗꯤ ꯑꯣꯏ, ꯑꯗꯨꯒ ꯐ꯭ꯔꯦꯟ ꯑꯣꯏꯔꯁꯨ ꯂꯥꯞꯇꯤꯟ ꯇꯤꯟꯅꯩ꯫ ꯐ꯭ꯔꯦꯟ ꯑꯣꯏꯔꯁꯨ ꯊꯦꯡꯅꯕ ꯃꯐꯝꯗ ꯅꯨꯡꯉꯥꯏꯔꯤꯕ ꯍꯪꯅꯕ ꯐ꯭ꯔꯦꯟꯗꯣ ꯑꯗꯨꯁꯨ ꯅꯠꯇꯦ꯫ ꯆꯨꯝꯅꯈꯛꯀꯤ ꯃꯃꯤꯡ ꯃꯊꯥ ꯈꯪꯅꯩ ꯍꯥꯏꯕꯗꯪꯅꯤ꯫ ꯐꯖꯅ ꯀ꯭ꯂꯣꯁ ꯑꯣꯏꯅ ꯑꯗꯨꯗꯒꯤ ꯀꯩꯅꯣ ꯇꯧꯗꯅ ꯄꯨꯟꯕ ꯂꯩꯗꯅ ꯑꯗꯨꯒꯨꯝꯕ ꯑꯝꯇ ꯅꯠꯇꯦ꯫ ꯅꯣꯏꯅ ꯆꯝꯊꯣꯛꯅꯔꯤꯁꯤꯅ ꯀꯔꯤ ꯒ꯭ꯔꯥꯎꯟꯗ ꯆꯝꯊꯣꯛꯅꯕꯒꯤꯅꯣ? ꯂꯤꯑꯣꯅ ꯍꯥꯏꯗꯤ ꯄꯤꯡꯀꯤꯅ ꯃꯥꯒꯤ ꯄꯥꯁ ꯈꯔ ꯄꯜꯂꯒ ꯉꯥꯡꯕ, ꯑꯗꯨꯗꯩ ꯂꯤꯑꯣꯅ ꯑꯃꯨꯛ ꯃꯣꯏ ꯃꯃꯥ ꯄꯜꯂꯒ ꯈꯔ ꯉꯥꯡꯕꯗꯣ, ꯑꯗꯨꯗꯣ ꯁꯣꯏꯒꯦ ꯈꯣꯠꯀꯦꯅ ꯈꯔ ꯆꯝꯊꯣꯛꯅꯕꯅꯦꯕ꯫ ꯑꯦꯛꯁ ꯅꯨꯡꯑꯦꯛꯁ ꯑꯗꯨꯒꯤ ꯀꯔꯤꯝ ꯂꯩꯅꯗꯦꯀꯣ ꯃꯔꯤ? ꯀꯔꯤꯝ ꯃꯔꯤ ꯂꯩꯅꯗꯦ꯫ ꯂꯤꯑꯣ, ꯑꯩ ꯆꯍꯤ 4 ꯀꯣꯏꯅꯔꯛꯄꯁꯤꯗ, ꯆꯍꯤ 4 ꯍꯦꯜꯂꯦ ꯏꯕꯥꯅꯤ ꯈꯪꯅꯔꯛꯄ, ꯑꯗꯣ ꯀꯅꯥ ꯀꯩꯝꯇ ꯀꯩꯅꯣ ꯂꯩꯕ ꯂꯩꯇꯦ꯫